ꯇꯥꯔꯦ ꯁꯞꯄꯣꯔꯠ ꯇꯧꯔꯛꯄ꯫ ꯀꯩꯅꯣ ꯄꯣꯔꯦ꯫ ꯒꯥꯔꯤ꯫ ꯍꯥꯡꯗꯣꯏꯔꯣ ꯍꯧꯖꯤꯛ? ꯍꯥꯡꯒꯨꯝꯁꯦ, ꯍꯣꯔꯦꯟ ꯍꯥꯡꯉꯁꯦ꯫ ꯁꯤ ꯂꯩꯔꯦꯀꯣ꯫ ꯍꯧꯖꯤꯛ ꯍꯥꯡꯕ ꯆꯠꯂꯤꯅꯦ꯫ ꯆꯥꯛ ꯉꯥꯛꯇꯪ ꯆꯥꯊꯣꯛꯎꯔꯦ꯫ ꯆꯥꯊꯣꯛꯑꯒ ꯁꯤꯅ ꯑꯩꯈꯣꯏ ꯏꯅꯥꯎꯄꯥꯒꯤ ꯑꯣꯏꯔꯅꯦꯕ ꯒꯥꯔꯤꯁꯦ꯫ ꯁꯤꯅ ꯑꯩꯈꯣꯏ ꯃꯥꯏ ꯑꯣꯏꯗꯣꯏꯅꯦ꯫ ꯊꯥꯏꯅꯒꯤ ꯀꯅꯥꯝ ꯊꯧꯕꯤꯗꯕꯁꯤꯅ ꯑꯩꯒꯤ ꯑꯣꯏꯔꯅꯤ꯫ ꯁꯤꯅ ꯃꯌꯥꯝ ꯄꯨꯝꯕꯒꯤ꯫ ꯁꯦꯡꯗꯦ, ꯑꯩ ꯁꯣꯝ ꯅꯥꯀꯟꯗ ꯌꯦꯡꯒꯦ꯫ ꯄꯥꯅꯕ ꯏꯟꯁꯇ꯭ꯔꯛꯁꯟꯒꯨꯝꯕ ꯌꯥꯎꯔꯝꯒꯗꯕꯅꯤ꯫ ꯐꯖꯅ ꯃꯣꯏ ꯁꯦꯡꯅꯅꯕ ꯍꯣꯠꯅꯕ꯫ ꯑꯩ ꯄꯥꯏꯒꯦ, ꯅꯪ ꯇꯧꯔꯣ꯫ ꯑꯩ ꯐꯖꯩꯌꯦ꯫ ꯁꯨꯃꯥꯏꯅ ꯇꯨꯔꯒ ꯂꯥꯛꯑꯦꯀꯣ ꯃꯌꯥꯝ꯫ ꯑꯩ ꯌꯥꯝ ꯅꯨꯡꯁꯤꯌꯦ꯫ ꯁꯤ ꯁꯥꯟꯅꯄꯣꯠꯅꯦ ꯑꯩꯈꯣꯏ ꯃꯥꯒꯤ, ꯑꯩꯈꯣꯏ ꯅꯥꯎꯄꯥꯅ ꯄꯤꯕꯤꯕ ꯒꯤꯐ ꯍꯥꯏꯇꯥꯔꯦ꯫ ꯏꯟꯈꯠꯇꯨꯔꯥ? ꯁꯤ ꯌꯥꯝ ꯀꯨꯝꯃꯦ ꯑꯗꯨ ꯑꯉꯧꯕꯗꯣ꯫ ꯁꯤ ꯒꯥꯔꯤꯁꯤ ꯀꯃꯥꯏꯅ ꯇꯧꯕ? ꯐꯖꯕ꯭ꯔꯥ ꯌꯦꯡꯉꯣ꯫ ꯑꯩꯈꯣꯏ ꯃꯥꯒꯤ ꯒꯤꯐꯅꯦ ꯑꯩꯅ ꯂꯩꯔꯤꯅꯦ꯫ ꯁꯤꯁꯤꯅ ꯑꯩꯒꯤ ꯑꯣꯏꯔꯦꯅ, ꯁꯤꯅ ꯃꯃꯥꯒꯤ꯫ ꯐꯗꯤ ꯐꯖꯕ ꯃꯥꯜꯂꯦ ꯑꯩꯈꯣꯏꯁꯨ ꯃꯥꯏꯁꯦ꯫ ꯄꯤꯛꯇ꯭ꯔꯨ ꯄꯤꯛꯄꯅꯦ, ꯅꯦꯝꯃꯦ ꯌꯥꯝꯅ꯫ ꯂꯧꯊꯣꯛꯍꯜꯂꯒꯦ, ꯑꯩꯒꯤꯅ ꯁꯤ ꯂꯩꯔꯦ꯫ ꯑꯩꯒꯤꯅ ꯁꯤ ꯂꯩꯔꯦ, ꯏꯃꯥꯒꯤꯅ ꯁꯤ ꯂꯩꯔꯦ꯫ ꯂꯦꯟꯕ ꯍꯧꯔꯦꯀꯣ꯫ ꯃꯤꯅꯤ ꯁ꯭ꯀꯨꯇꯤ ꯍꯥꯏꯇꯥꯔꯦꯅꯦ꯫ ꯀꯩꯅꯣ ꯀꯧꯏ ꯁꯤꯁꯦ? Mini scooty. ꯑꯌꯥ, ꯈꯨꯅꯨꯡꯁꯤꯗꯣ꯫ ꯑꯌꯥ, ꯌꯥꯝ ꯅꯨꯡꯁꯤ ꯍꯥꯏꯕ꯫ ꯑꯌꯥ, ꯅꯪꯒꯤ ꯊꯝꯃꯤꯟꯅꯧ ꯂꯥꯛꯑꯣ꯫ ꯑꯌꯥ, ꯏꯅꯦ, ꯈꯨꯅꯨꯡꯁꯤꯗꯣ꯫ ꯑꯌꯥ꯫ ꯌꯦꯡꯒꯦ꯫ ꯁꯤꯅ ꯃꯥꯒꯤ ꯀꯩꯅꯣꯅꯦꯕ, ꯕꯣꯛꯁ ꯂꯥꯛꯄꯒꯤ, ꯄꯥꯔꯁꯦꯜ ꯂꯥꯛꯄꯒꯤꯗꯣ, ꯁꯨꯃꯥꯏꯅ ꯆꯥꯎꯋꯦ ꯄꯥꯔꯁꯦꯜ ꯂꯥꯛꯄꯒꯤ꯫ ꯁꯨꯃꯥꯏꯅ ꯆꯥꯎꯋꯦ ꯄꯥꯔꯁꯦꯜꯁꯦꯀꯣ꯫ ꯑꯗꯣ ꯐꯖꯩ ꯌꯥꯝ꯫ ꯑꯦ, ꯅꯨꯡꯁꯤ꯫ ꯑꯩꯈꯣꯏ ꯃꯥ ꯇꯨꯝꯃꯤꯕ ꯍꯧꯖꯤꯛ ꯃꯁꯥ ꯅꯨꯡꯉꯥꯏꯇꯅ꯫ ꯍꯥꯏꯗꯤ ꯃꯁꯥ ꯅꯨꯡꯉꯥꯏꯇꯕ ꯉꯔꯥꯡ ꯑꯍꯤꯡ ꯇꯨꯝ ꯌꯥꯗꯕꯩ ꯇꯨꯝꯗꯕ꯫ ꯑꯗꯣ ꯇꯨꯝ ꯍꯧꯒꯠꯂꯒ ꯑꯩꯈꯣꯏ ꯃꯥ ꯇ꯭ꯔꯥꯏ ꯇꯧꯍꯜꯂꯅꯤ꯫ ꯑꯩꯈꯣꯏ ꯏꯅꯥꯎꯄꯥ ꯂꯩꯕꯤꯕꯅꯦ꯫ ꯑꯁ, ꯌꯥꯝ ꯍꯔꯥꯎꯖꯔꯅꯤꯗ ꯑꯩꯈꯣꯏ ꯃꯥ꯫ ꯌꯥꯝ ꯅꯨꯡꯁꯤꯕ ꯕ꯭ꯂꯦꯛꯁꯦ꯫ ꯃꯆꯨ ꯑꯇꯣꯞꯄ ꯈꯟꯒꯦ ꯇꯧꯕꯅꯦꯕ꯫ ꯑꯗꯣ ꯕ꯭ꯂꯦꯛꯁꯤꯗ ꯁꯤꯗ ꯒ꯭ꯔꯤꯟ ꯑꯃ ꯅꯞꯄꯦ꯫ ꯀꯩꯅꯣ ꯁꯤꯕꯣ? ꯅꯝꯕꯔ ꯀꯩꯅꯣ? Number plate. Number plate. ꯁꯤ ꯅꯝꯕꯔ ꯄ꯭ꯂꯦꯠꯁꯦ ꯌꯦꯡꯉꯨ, ꯑꯩꯈꯣꯏ ꯅꯝꯕꯔ ꯄ꯭ꯂꯦꯠ꯫ ꯅꯨꯡꯁꯤꯗ꯭ꯔꯣꯁꯦ? ꯅꯝꯕꯔ ꯄ꯭ꯂꯦꯠꯁꯦ꯫ ꯏꯄꯤꯛ ꯄꯤꯛꯉꯩ꯫ ꯅꯝꯕꯔ ꯄ꯭ꯂꯦꯠꯁꯦ ꯌꯥꯎꯋꯦ꯫ ꯌꯥꯝ ꯐꯖꯩꯌꯦ꯫ ꯌꯥꯝ ꯅꯨꯡꯁꯤꯕ ꯍꯥꯏꯇꯥꯔꯦ, ꯌꯥꯝꯅ ꯈꯪꯗꯦ, ꯌꯥꯝ ꯀ꯭ꯌꯨꯠ ꯑꯣꯏ ꯍꯥꯏꯕ꯫ ꯁꯤ ꯁꯥꯟꯅꯄꯣꯠ ꯌꯥꯝ ꯃꯥꯜꯂꯦ꯫ ꯄꯤꯛꯃꯟꯗꯅ꯫ ꯑꯁꯤꯒꯤ ꯃꯥꯒꯤ ꯕꯨꯂꯦꯠꯁꯦ ꯊꯧꯕ ꯂꯣꯏꯔꯀꯥꯟꯗ ꯁꯤ ꯊꯧꯔꯗꯤ ꯄꯨꯔꯥ ꯁꯥꯟꯅꯄꯣꯠ ꯃꯥꯟꯗꯣꯏꯁꯦ꯫ ꯑꯩꯒꯤ ꯇꯣꯉꯥꯟꯅ ꯊꯝꯕꯤꯕ ꯑꯣꯏꯅ ꯑꯥꯗ꯫ ꯀꯅꯥꯝꯇꯅ ꯁꯤꯖꯤꯟꯅꯕꯤꯗ꯭ꯔꯕ ꯑꯩ ꯌꯨꯅꯤꯠ꯫ ꯑꯗꯨ ꯃꯃꯥꯡꯗ ꯕꯛꯀꯦꯠ ꯍꯥꯞꯇꯣꯏꯔꯣ? ꯑꯌꯥ, ꯌꯥꯝ ꯊꯤ ꯅꯨꯡꯁꯤꯗ꯭ꯔꯣ ꯌꯦꯡꯉꯨꯅꯦ, ꯃꯌꯥꯝ꯫ ꯁꯤ ꯌꯦꯡꯉꯨꯅꯦ꯫ ꯁꯤ ꯀꯩꯅꯣ ꯁꯤꯗ? ꯀꯩꯅꯣ ꯃꯅꯨꯡꯗ ꯌꯥꯝ ꯌꯥꯎꯋꯦ꯫ ꯁꯤ ꯑꯁꯣꯝꯗꯒꯤ ꯍꯥꯡꯗꯣꯏ ꯃꯥꯜꯂꯦ꯫ ꯁꯤ ꯀꯩꯅꯣ? ꯅꯪ ꯍꯥꯡꯉꯛꯑꯣ꯫ ꯑꯩ ꯍꯥꯡꯉꯒ ꯑꯩꯈꯣꯏ ꯅꯥꯎꯄꯥ ꯍꯥꯡꯍꯜꯂꯒꯦ꯫ ꯁꯦꯀꯦꯟ ꯈꯥꯎ ꯌꯥꯝ ꯌꯣꯝꯃꯦꯕ ꯃꯣꯏ ꯄꯦꯀꯤꯡꯁꯦ꯫ ꯑꯗꯨꯝ ꯔꯤꯒ꯭ꯔꯦꯠ ꯀꯩꯝ ꯌꯥꯎꯗꯕ ꯃꯥꯜꯂꯦꯀꯣ? ꯄꯣꯠ ꯆꯩ ꯍꯥꯞꯅꯕ ꯁꯤꯅꯦ꯫ ꯄꯣꯠ ꯆꯩ ꯍꯥꯞꯅꯕ꯭ꯔꯥ? ꯑꯌꯥ, ꯁꯤ ꯅꯨꯡꯉꯥꯏꯌꯦꯗ꯫ ꯕꯨꯂꯦꯠꯁꯤꯗꯤ ꯀꯩꯝ ꯍꯥꯞꯅꯤꯡꯉꯥꯏ ꯌꯥꯎꯗꯦ꯫ ꯋꯥꯕꯅ ꯑꯁꯦꯡꯕ꯫ ꯁꯤꯗ ꯈꯔ ꯌꯥꯔ ꯇꯣꯛꯑꯦꯕ, ꯇꯁꯦꯡꯅ ꯍꯥꯏꯔꯕꯗ꯫ ꯁꯤꯗ ꯐꯣꯟ ꯍꯥꯞꯄ ꯌꯥꯔꯅꯤ ꯑꯩꯈꯣꯏ ꯃꯃꯥꯒꯤ꯫ ꯑꯗꯒꯤ ꯄꯩꯁꯥ ꯅꯨꯡꯁꯥ ꯍꯥꯞꯄ ꯌꯥꯔꯅꯤ, ꯀꯩꯝ ꯀꯥꯏꯊꯣꯛꯑꯣ, ꯌꯥꯝ ꯁꯦꯐꯇꯤ ꯑꯣꯏꯌꯦ꯫ ꯑꯌꯥ, ꯌꯥꯝ ꯊꯤ ꯅꯨꯡꯉꯥꯏ ꯍꯥꯏꯕ꯫ ꯃꯁꯛꯁꯦ ꯌꯥꯝ ꯊꯤ ꯅꯨꯡꯁꯤꯗ꯭ꯔꯣ ꯌꯦꯡꯉꯨꯅꯦ꯫ ꯍꯥꯏꯗꯤ ꯑꯁꯤ ꯍꯥꯞꯄꯗ ꯕꯛꯀꯦꯠꯁꯨ, ꯁꯤ ꯕꯛꯀꯦꯠꯁꯨ ꯃꯃꯥꯡꯗ ꯍꯥꯞꯇꯣꯏ ꯅꯠꯇ꯭ꯔꯣ? ꯑꯌꯥ꯫ ꯌꯥꯝ ꯅꯨꯡꯁꯤꯀꯣ ꯃꯌꯥꯝ, ꯁꯤꯗꯤ ꯑꯗꯨꯝ, ꯍꯥꯏꯗꯤ ꯑꯗꯨꯝ ꯄꯣꯔꯇꯦꯕꯜ ꯑꯣꯏꯕ ꯇꯥꯏꯞ ꯇꯧꯗ꯭ꯔꯣ? ꯄꯨ ꯄꯨ ꯆꯠꯁꯦ꯫ ꯍꯥꯞꯆꯤꯜꯂꯒ ꯊꯥꯡꯀꯠꯂ ꯄꯨ꯫ ꯈꯪꯗꯦ, ꯚꯤꯗꯤꯑꯣꯗꯗꯤ ꯌꯥꯝ ꯁꯦꯡꯅ ꯎꯗꯕꯩ ꯇꯥꯏꯞ ꯇꯧꯋꯦ꯫ ꯑꯁꯦꯡꯕꯗꯤ ꯌꯥꯝ ꯊꯤ ꯅꯨꯡꯁꯤꯌꯦꯕ꯫ ꯍꯥꯏꯗꯤ ꯑꯁꯤ ꯒꯥꯔꯤꯁꯦ ꯁꯤꯒ ꯊꯝꯃꯤꯟꯅꯕꯗ ꯌꯥꯝ ꯅꯨꯡꯁꯤꯕꯗꯣ꯫ ꯑꯗꯨꯒ ꯑꯉꯥꯡ ꯄꯣꯛꯇ ꯉꯥꯏꯕ ꯌꯥꯝ ꯃꯥꯜꯂꯦ ꯍꯥꯏꯕ꯫ ꯑꯉꯥꯡ ꯄꯣꯛꯇ ꯉꯥꯏꯔꯒ ꯑꯃ ꯅꯨꯡꯁꯤꯕꯗꯣ ꯌꯥꯝ ꯃꯥꯜꯂꯦ ꯍꯥꯏꯕ꯫ ꯑꯗꯣ ꯁꯤꯁꯦ ꯑꯩꯅ ꯈꯥꯎꯗ ꯑꯃ ꯍꯥꯡꯉ ꯎꯠꯆꯔꯒꯦꯀꯣ ꯃꯌꯥꯝ꯫ ꯁꯤ ꯕꯛꯀꯦꯠꯁꯦ ꯍꯥꯞꯄ ꯎꯠꯂꯒꯦ꯫ ꯕꯛꯀꯦꯠ ꯃꯅꯨꯡꯗ ꯀꯩ ꯀꯩꯅꯣ ꯃꯌꯥꯝ ꯌꯥꯎꯔꯤꯁꯦ꯫ ꯕꯣꯛꯁꯁꯤꯅ ꯀꯩꯅꯣ ꯈꯪꯗꯦꯕ ꯌꯥꯎꯔꯤꯁꯦ꯫ ꯁꯤ ꯕꯣꯛꯁꯁꯦ ꯌꯥꯎꯔꯦ, ꯑꯗꯨꯒ ꯁꯤꯅ ꯀꯩꯅꯣ? ꯁꯤ ꯀꯩ ꯀꯩꯅꯣ ꯈꯪꯗꯦ꯫ ꯑꯩꯈꯣꯏ ꯅꯥꯎꯄꯥꯅ ꯍꯥꯞꯆꯤꯜꯂꯒꯦ꯫ ꯁꯤ ꯍꯥꯡꯕꯁꯤꯐꯥꯎ ꯍꯩꯇꯕꯅꯤ ꯇꯧꯔꯤꯁꯦ꯫ ꯁꯤꯗ ꯍꯥꯡꯅꯕ ꯑꯃ ꯌꯥꯎꯔꯝꯃꯅꯤ꯫ ꯁꯤꯗ ꯍꯥꯡꯗꯕꯅꯤ꯫ ꯑꯣꯀꯦ, ꯑꯣꯀꯦ꯫ ꯍꯥꯡꯉꯦ꯫ ꯁꯤ ꯀꯩ ꯈꯣꯡꯌꯦꯠ ꯐꯣꯟ? ꯀꯥꯏꯅ ꯁꯣ? ꯅꯣꯛꯅꯤꯡꯉꯦ꯫ ꯌꯥꯝꯅ ꯅꯨꯡꯁꯤꯗ꯭ꯔꯣ? ꯁꯤ ꯁꯣꯗ ꯍꯥꯞꯄꯤꯁꯤ ꯃꯌꯥꯝ꯫ ꯗꯤꯁꯄ꯭ꯂꯦ ꯃꯆꯥ ꯑꯃ ꯌꯥꯎꯋꯦ꯫ ꯁꯤꯗ ꯍꯥꯞꯆꯤꯜꯂꯦ, ꯗꯤꯁꯄ꯭ꯂꯦ ꯑꯣꯏ ꯃꯥꯜꯂꯦ꯫ ꯁꯤꯗ ꯕꯦꯇ꯭ꯔꯤ ꯆꯥꯔꯖ ꯇꯧꯔꯒ ꯆꯠꯇꯣꯏꯕ꯫ ꯑꯗꯣ ꯁꯤ ꯈꯣꯡ ꯅꯦꯠꯇꯣꯏ ꯅꯠꯇ꯭ꯔꯣ? ꯑꯗꯨꯅ ꯁꯥꯏꯀꯜ꯫ ꯁꯤꯅ ꯈꯣꯡꯅ ꯅꯦꯠꯇꯣꯏꯅꯦꯕ, ꯍꯥꯏꯕꯗꯤ ꯕꯦꯇ꯭ꯔꯤ ꯆꯥꯔꯖꯁꯦ ꯂꯣꯏꯔꯀꯥꯟꯗ꯫ ꯑꯌꯥ, ꯑꯁꯤ ꯍꯥꯞꯅꯕ ꯑꯣꯏ ꯃꯥꯜꯂꯦ ꯁꯤꯁꯦ꯫ ꯍꯥꯞꯍꯜꯂꯒꯦ ꯑꯗꯨꯝ꯫ ꯐꯖꯅ ꯎꯠꯂꯣ꯫ ꯌꯥꯝ ꯅꯨꯡꯁꯤꯌꯦꯕ ꯇꯨ꯫ ꯐꯥꯒꯤ ꯃꯥꯜꯂꯦ꯫ ꯍꯣꯔꯦꯟ ꯊꯥꯎꯔꯒ ꯎꯠꯂꯛꯑꯒꯦ ꯁꯤꯁꯦ꯫ ꯑꯩꯌꯥ, ꯌꯥꯝ ꯅꯣꯛꯅꯤꯡꯗꯧꯅꯤ꯫ ꯌꯥꯝꯅ, ꯈꯪꯗꯦ, ꯚꯤꯗꯤꯑꯣꯗꯗꯤ ꯌꯥꯝ ꯆꯥꯎꯅ ꯎꯕꯩ ꯇꯥꯏꯞ ꯇꯧꯋꯦ꯫ ꯂꯣꯛꯀ ꯌꯥꯎꯋꯦ ꯃꯤ ꯀꯥꯔꯒꯤ ꯀꯥꯏꯅꯣ? ꯇꯥꯏꯞꯇ ꯇꯣ꯫ ꯁꯦ꯫ ꯀꯥꯏꯅꯣ? ꯑꯩꯈꯣꯏꯒꯤ ꯀꯥꯔꯒꯤ ꯇꯥꯏꯞꯇ ꯇꯣ꯫ ꯁꯤꯒꯁꯦ ꯑꯣ, ꯌꯥꯎꯋꯦ꯫ ꯂꯣꯛꯀ ꯌꯥꯏꯌꯦ꯫ ꯂꯣꯛꯀ꯫ ꯇꯥꯛꯀꯁꯦ ꯃꯊꯟ ꯍꯣꯟꯕ ꯌꯥꯕꯤꯅꯤ꯫ ꯑꯣꯀꯦ꯫ ꯌꯥꯎꯋꯦ꯫ ꯌꯥꯝ ꯅꯨꯡꯁꯤꯗ꯭ꯔꯥ ꯌꯦꯡꯉꯨꯅꯦ꯫ ꯑꯩꯈꯣꯏ ꯑꯝꯇ ꯎꯠꯀꯦꯕ꯫ ꯁꯤꯒꯤ ꯕꯣꯛꯁꯁꯤꯗꯀꯣ ꯃꯌꯥꯝ ꯃꯤꯡꯁꯦꯟꯁꯦ ꯌꯥꯎꯔꯛꯑꯦ꯫ ꯃꯤꯡꯁꯦꯟ ꯁꯥꯏꯠ ꯒ꯭ꯂꯥꯁ ꯑꯅꯤꯅꯦ꯫ ꯑꯅꯤ ꯍꯥꯞꯄꯦ꯫ ꯑꯗꯨꯒ ꯅꯪ ꯄꯥꯁꯤꯜꯂꯣ ꯑꯝꯇ ꯏꯕꯨꯡ꯫ ꯈꯣꯡ ꯅꯦꯠꯅꯕ꯫ ꯁꯤ ꯈꯣꯡ ꯅꯦꯠꯅꯕ꯭ꯔꯣ? ꯑꯣꯀꯦ, ꯈꯣꯡ ꯅꯦꯠꯅꯕꯅꯤ ꯁꯤꯅ꯫ ꯅꯣꯛꯅꯤꯡꯗ꯭ꯔꯣ? ꯑꯩꯗꯤ ꯑꯣꯟꯂꯥꯏꯟꯗꯒ ꯆꯦꯜꯂꯤꯅꯦ ꯍꯥꯏꯕ ꯁꯤ ꯒꯥꯔꯤꯁꯦ ꯌꯦꯡꯉꯨꯅꯦ꯫ ꯈꯔ ꯑꯣꯟꯂꯥꯏꯟ ꯆꯦꯜꯂꯤ꯫ ꯑꯩꯗꯤ ꯅꯣꯛꯅꯤꯡꯉꯦ ꯍꯥꯏꯕ, ꯃꯁꯛꯀꯗꯤ ꯏꯄꯤꯛ ꯄꯤꯛꯑꯒ꯫ ꯑꯦꯛꯁꯦꯁꯔꯤ꯫ ꯑꯣ, ꯀꯩꯀꯩ ꯄꯣꯠ ꯆꯩ ꯀꯩꯀꯩ ꯂꯩꯁꯤꯟ ꯈꯣꯠꯆꯤꯟꯅꯕ ꯃꯣꯏ ꯑꯦꯛꯁꯦꯁꯔꯤ ꯍꯥꯞꯄꯤꯒꯦꯕ꯫ ꯁꯤ ꯀꯩꯅꯣ, ꯁꯤ ꯀꯩꯅꯣ ꯋꯥꯠꯂꯤ, ꯁꯤ ꯀꯩꯅꯣ꯫ ꯀꯩꯅꯣ ꯇꯥꯔꯦꯅꯦ, ꯀꯩꯅꯣ ꯇꯥꯔꯦꯅꯦ꯫ ꯑꯗꯨ ꯑꯦꯛꯁꯦꯁꯔꯤ ꯌꯥꯎꯕ꯭ꯔꯥ? ꯆꯥꯔꯖ ꯇꯧꯕ ꯑꯃꯁꯨ ꯂꯩꯔꯦ꯫ ꯑꯣꯀꯦ, ꯑꯣꯀꯦ, ꯁꯤ ꯅꯝꯃꯒ ꯆꯥꯔꯖ ꯇꯧꯗꯣꯏꯕ꯫ ꯁꯤ ꯆꯥꯔꯖ ꯄ꯭ꯂꯛ ꯇꯧꯅꯕ꯫ ꯑꯗꯨꯒ ꯁꯤ ꯃꯥꯅ ꯌꯥꯝ ꯄꯥꯝꯖꯕ ꯑꯣꯏꯔꯦ, ꯃꯥꯗꯤ ꯄꯣꯠ ꯆꯩ ꯌꯥꯝ ꯍꯥꯞꯀꯟꯕꯅꯦꯕ꯫ ꯀꯝꯄꯅꯤꯗꯒꯤ ꯍꯥꯞꯄꯛꯇꯦ ꯁꯤꯁꯦ, ꯍꯧꯖꯤꯛ ꯍꯥꯞꯈ꯭ꯔꯕꯅꯤ, ꯌꯥꯔꯅꯤ꯫ ꯑꯣ, ꯑꯣꯀꯦ, ꯑꯣꯀꯦ꯫ ꯑꯁ, ꯎꯐꯨꯟꯒ ꯆꯪꯒꯗꯤ ꯂꯣꯏꯔꯦ꯫ ꯑꯁꯨꯃꯥꯏꯅ ꯂꯣꯟꯗꯗꯤ ꯌꯥꯔꯣꯏꯀꯣ, ꯑꯗꯨꯅ ꯎꯐꯨꯟꯒꯨꯝꯕ ꯆꯪꯒꯗꯤ ꯁꯣꯗꯣ ꯍꯥꯡꯕ ꯅꯨꯡꯉꯥꯏꯔꯣꯏꯕ, ꯑꯗꯨꯅ ꯂꯣꯟꯁꯤꯟꯒꯗꯕ ꯁꯨꯃꯥꯏꯅ ꯍꯦꯛ꯫ ꯑꯗꯨꯒ ꯑꯩꯈꯣꯏ ꯂꯥꯛꯇ ꯉꯥꯏꯔꯤꯗ, ꯌꯥꯝ ꯈꯪꯕ ꯑꯣꯏꯗ꯭ꯔꯤ꯫ ꯈꯪꯕ ꯈꯔ ꯉꯥꯡꯉꯤꯕ ꯍꯥꯏꯗꯤ ꯄꯉꯥꯡ꯫ ꯊꯧꯔꯣ ꯑꯝꯇ꯫ ꯀꯔꯤ? ꯏꯁ, ꯃꯤ ꯌꯥꯝꯃꯦꯕ꯫ ꯍꯥꯏꯕꯗꯤ ꯁꯤꯅ ꯁꯣꯁꯦ ꯂꯣꯟꯗꯣꯏꯕ꯫ ꯂꯣꯛ ꯇꯥꯈ꯭ꯔꯦ꯫ ꯁꯤ ꯂꯣꯛ ꯇꯥꯈ꯭ꯔꯦ꯫ ꯂꯣꯛ ꯇꯥꯈ꯭ꯔꯦ꯫ ꯈꯣꯏꯔꯝꯃꯦꯕ ꯑꯩꯈꯣꯏ, ꯑꯗꯨꯒ ꯇꯧꯔꯦ꯫ ꯇꯧꯔꯣ꯫ ꯊꯧꯔꯣ, ꯏꯃꯥ꯫ ꯇꯨꯝ ꯍꯧꯒꯠꯇ ꯉꯥꯏꯕ ꯁꯛꯐꯝꯗ꯫ ꯑꯗꯣ ꯑꯗꯨꯝ ꯉꯝꯗꯦ꯫ ꯀꯔꯤ ꯈꯨꯇꯧꯅꯣ? ꯆꯤ꯫ ꯌꯥꯏꯌꯦ ꯑꯗꯨꯝ꯫ ꯂꯩꯈꯠ, ꯂꯩꯈꯠ꯫ ꯅꯪ ꯍꯩꯕ ꯅꯠꯇ꯭ꯔꯣ? ꯂꯩꯈꯠ, ꯂꯩꯈꯠ꯫ ꯅꯪ ꯒꯥꯔꯤ ꯊꯧꯕ ꯍꯩꯗꯨꯗꯤ꯫ ꯈꯣꯡ ꯊꯥꯡꯒꯠꯂꯣ, ꯀꯩꯗꯧꯕ ꯃꯥ ꯇꯧꯔꯤꯁꯤꯕꯣ? ꯃꯈꯣꯡ ꯊꯥꯡꯒꯠꯂꯣ, ꯐꯥꯒꯤ꯫ ꯃꯅꯤꯡ ꯍꯜꯂꯣ꯫ ꯏꯜꯂꯣ ꯍꯥꯏꯅ ꯇꯧꯔꯒ ꯀꯩꯅꯣꯅꯦ꯫ ꯁꯦ꯫ ꯁꯛꯁꯦ ꯇꯨꯝ ꯍꯧꯒꯠꯄꯩ ꯁꯛꯁꯦ ꯌꯥꯝ ꯅꯨꯡꯉꯥꯏꯇꯕꯩ ꯇꯧꯕꯅꯦ ꯑꯩꯅ꯫ ꯁꯦ, ꯂꯥꯛꯑꯣ, ꯁꯦ, ꯂꯥꯛꯑꯣ, ꯁꯦ, ꯑꯝꯇ ꯍꯥꯠꯇꯣꯛꯁꯦ꯫ ꯑꯩꯉꯣꯟꯗ ꯇꯛꯁꯤꯜꯂꯛꯀꯅꯤ ꯑꯃꯨꯛ꯫ ꯏꯃꯥ, ꯈꯣꯡꯗꯣ ꯃꯊꯛꯇ ꯊꯥꯡꯒꯠꯂꯕ, ꯅꯪ ꯑꯦꯛꯇꯤꯚꯥ ꯊꯧꯕ ꯍꯩꯗꯨꯗꯤ꯫ ꯑꯣ, ꯑꯝꯇ ꯏꯜꯂꯨꯁꯦ ꯃꯅꯤꯡꯗ, ꯑꯗꯨꯒ ꯑꯁꯣꯝꯗ ꯊꯧꯍꯜꯂꯣ ꯑꯝꯇ꯫ ꯇ꯭ꯔꯥꯏ ꯇꯧꯕꯅꯦ, ꯉꯁꯥꯏ ꯂꯝꯕꯤꯗ ꯊꯧꯍꯜꯂꯨꯒꯦ ꯃꯁꯤ ꯑꯩꯈꯣꯏ ꯃꯃꯥꯁꯦ꯫ ꯁꯤ ꯍꯣꯂꯣꯟ ꯌꯥꯎꯔꯛꯇ ꯌꯥꯔꯦ꯫ ꯑꯁ, ꯇꯥꯅꯤꯡꯗꯦ, ꯌꯥꯝ ꯁꯦꯡꯉꯦ ꯍꯥꯏꯕ꯫ ꯏꯃꯥ, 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 ꯁꯤꯁꯦ ꯃꯈꯣꯟ ꯊꯣꯛꯇꯕꯅꯤꯀꯣ꯫ ꯃꯤ ꯑꯆꯠ ꯈꯨꯗꯤꯡꯒꯤ ꯀꯩꯅꯣ ꯇꯧ꯫ ꯃꯤ ꯑꯆꯠ ꯈꯨꯗꯤꯡꯒꯤ ꯃꯈꯣꯟ ꯄꯤꯌꯨ꯫ ꯁꯣꯝꯗ ꯆꯠꯀꯦ ꯍꯥꯏꯔꯒꯅ ꯁꯤ ꯉꯥꯟꯗꯣꯏꯕ꯫ ꯑꯁꯣꯝ ꯆꯠꯀꯦ ꯍꯥꯏꯅ꯫ ꯁꯣꯝ ꯆꯠꯀꯦꯅ꯫ ꯁꯣꯝ ꯆꯠꯀꯦ ꯍꯥꯏꯔꯒꯅ ꯁꯤꯗ꯫ ꯁꯣꯝ ꯆꯠꯀꯦꯅ꯫ ꯍꯥꯏꯕꯗꯤ ꯍꯥꯏꯖꯟꯐꯝꯗꯣ ꯍꯦ꯫ ꯆꯠꯀꯗꯕ꯫ ꯁꯣ ꯂꯣꯟꯒꯦ ꯍꯥꯏꯔꯁꯨ ꯁꯤꯗ ꯁꯣ ꯊꯧꯔꯣꯁꯦ꯫ ꯃꯥ ꯀꯤꯔꯦ ꯑꯩꯈꯣꯏ ꯃꯥꯁꯦ꯫ ꯑꯩ ꯅꯣꯛꯄ ꯈꯣꯠꯄ ꯀꯩꯝ ꯍꯥꯏꯔꯨꯅꯨ, ꯃꯥꯒꯤ ꯀꯩꯝ ꯍꯥꯏꯔꯨꯅꯨ꯫ ꯏꯟꯒꯅꯨ ꯏꯃꯥ, ꯊꯧꯑꯣ꯫ ꯑꯃꯨꯛ ꯊꯧꯔꯛꯀꯦ ꯍꯥꯏꯔꯣ? ꯄꯦꯝꯂꯥ ꯍꯣꯏ ꯀꯣꯏꯂꯥꯗ ꯊꯧ ꯍꯥꯏꯕ꯫ ꯁꯤ ꯄꯦꯝꯂꯥ ꯍꯣꯏꯕꯨ ꯊꯧꯗꯣ ꯆꯠꯂꯣ ꯍꯥꯏꯕ꯫ ꯑꯣ, ꯌꯥꯏ, ꯁꯦ, ꯀꯩꯅꯣ ꯇꯧ꯫ ꯀꯥꯏꯗꯦ, ꯆꯠꯂꯣ꯫ ꯈꯨꯖꯤꯃꯜ꯫ ꯑꯁꯤꯗ ꯊꯧꯗꯣ, ꯑꯗꯨ ꯐꯠ ꯂꯥꯛꯑꯣ꯫ ꯊꯧꯔꯤ꯫ ꯑꯗꯨꯝ ꯆꯣꯡꯈꯠꯂꯣ ꯑꯗꯨꯗ꯫ ꯒꯥꯔꯤ ꯑꯝꯇ ꯂꯥꯛꯇꯦ, ꯊꯧ, ꯊꯧ꯫ ꯆꯠꯂꯣ, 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 ꯑꯗꯨꯅ ꯆꯠꯂꯣ꯫ ꯍꯌꯦꯡ꯫ ꯀꯩꯒꯤ? ꯑꯍꯥꯟꯕꯒꯤꯅꯦ꯫ ꯆꯠꯂꯣ꯫ ꯆꯠꯂꯣ꯫ ꯁꯤ ꯑꯣꯟ ꯇꯧꯈ꯭ꯔꯕ? ꯑꯣꯟ ꯇꯧꯕꯁꯦ ꯊꯣꯛꯄꯅꯦ꯫ ꯑꯗꯨꯝ ꯇꯧꯏ꯫ ꯑꯣꯟ ꯇꯧꯕ ꯊꯣꯛꯄꯅꯦ꯫ ꯆꯣ꯫ ꯆꯠꯈꯤꯁꯤꯗꯤ꯫ ꯑꯩꯗꯤ ꯆꯠꯂꯣꯏ ꯁꯥꯏꯌꯦ꯫ ꯌꯦꯡꯒꯦ꯫ ꯑꯝꯇ ꯍꯟꯗꯣꯛꯅꯤꯌꯦ꯫ ꯒꯥꯔꯤ ꯂꯥꯛꯏꯀꯣ꯫ ꯏꯃꯥ, ꯒꯥꯔꯤ ꯂꯥꯛꯑꯦ꯫ ꯈꯥꯝꯈꯤꯗꯧꯔꯦ ꯅꯨꯡꯉꯥꯏꯕ꯫ ꯑꯁꯤ ꯁꯨꯝ ꯊꯧꯔꯒꯗꯤ ꯍꯩꯅꯈꯤꯗꯣꯏꯅꯤ꯫ ꯑꯣ, ꯃꯥꯏ ꯂꯩꯊꯣꯛꯏ꯫ ꯑꯗꯨ ꯃꯥꯏ ꯒꯥꯔꯤꯁꯦ ꯃꯨꯠꯊꯠꯂꯒ ꯂꯩꯗ꯭ꯔꯗꯤ ꯃꯥ ꯖꯔ ꯆꯠꯈꯤꯗꯣꯏꯅꯦ ꯍꯧꯖꯤꯛ꯫ ꯒꯥꯔꯤ ꯃꯨꯠꯊꯠꯄ ꯇꯥꯎ ꯍꯥꯞꯄꯤꯌꯨ, ꯁꯦꯂꯔ ꯂꯩꯈꯠꯈꯤꯅꯤ꯫ ꯑꯩꯈꯣꯏ ꯃꯥꯅ ꯇꯨ, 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 ꯆꯠꯈ꯭ꯔꯦ, ꯆꯠꯈ꯭ꯔꯦ꯫ ꯆꯠꯈ꯭ꯔꯦ, ꯇꯨꯔꯦ, ꯇꯨꯔꯦ, ꯇꯨꯔꯦ꯫ ꯑꯩꯅ ꯍꯥꯏꯕꯒ ꯇꯧ꯫ ꯁꯦꯂꯔꯗꯣ ꯂꯩꯈꯠꯈ꯭ꯔ ꯇꯨꯏꯗꯨꯕ꯭ꯔꯥ? ꯁꯦꯂꯔ ꯂꯩꯈꯠꯂꯒ ꯊꯧꯕꯒꯤ꯫ ꯁꯦꯂꯔꯗꯣ ꯂꯩꯈꯠꯇꯕꯤꯗ ꯃꯨꯠꯊꯠꯂꯒ ꯂꯩꯒꯗꯕꯅꯦ ꯃꯃꯥꯏꯗꯣ꯫ ꯑꯗꯨꯗꯤ 100ꯔꯛ ꯇꯨꯔꯁꯨ ꯀꯩꯝ ꯁꯣꯛꯑꯣꯏ꯫ ꯆꯠꯁꯤ ꯂꯥꯛꯑꯣ, ꯑꯁꯤ ꯁꯥꯏ ꯌꯥꯝ꯫ ꯆꯠꯂꯨꯅꯨ, ꯃꯥ ꯏꯀꯥꯏꯅꯕꯅꯤ, ꯊꯧꯍꯜꯂꯛꯁꯦꯕ꯫ ꯑꯩꯈꯣꯏ ꯊꯧꯔꯔꯣꯏ ꯍꯥꯏꯔꯛꯀꯅꯦꯕ꯫ ꯍꯣꯏ꯫ ꯉꯥꯏꯈꯣ, ꯌꯥꯝ ꯁꯥꯏ ꯁꯤꯗꯒꯤ꯫ ꯁꯥꯏ ꯏꯃꯨꯡ, ꯑꯁ, ꯁꯥꯕꯅ ꯁꯤꯁꯦ, ꯁꯤꯁꯤꯗꯤ꯫ ꯑꯁ, ꯏꯃꯥ꯫ ꯑꯃꯨꯛ ꯍꯧꯒꯠꯂ ꯂꯥꯛꯏ ꯃꯥꯗꯤ ꯇꯨꯈꯤꯕꯗꯩ꯫ ꯇꯧꯔꯤꯁꯦ ꯌꯦꯡꯉꯨ꯫ ꯃꯥꯒꯤ ꯁꯦꯂꯔꯁꯦ, ꯁ꯭ꯇꯥꯔꯠꯁꯦ ꯃꯨꯠꯊꯠꯇꯕꯤꯗ ꯑꯗꯨꯝ ꯏꯜꯂꯕ꯫ ꯇꯨꯝ ꯍꯧꯒꯠꯄꯒꯤ ꯁꯛꯇꯝꯁꯤꯒ ꯐꯖꯔꯦ, ꯐꯅꯦꯛꯁꯤꯒ ꯇꯧꯔꯤꯁꯦ ꯌꯦꯡꯉꯨ꯫ ꯑꯩꯈꯣꯏ ꯏꯕꯥꯅꯤꯅ ꯍꯥꯏꯅꯕꯒ ꯇꯧꯕꯒ ꯑꯗꯨꯃꯛ ꯇꯧꯕ ꯑꯩꯈꯣꯏꯅ ꯍꯥꯏ꯫ ꯁꯦꯂꯔꯗꯣ ꯃꯨꯠꯊꯠꯂꯣ, ꯃꯃꯥ, ꯀꯩꯅꯣ꯫ ꯁꯦꯂꯔ ꯂꯩꯈꯤꯗꯣꯏꯅꯤꯀꯣꯅ꯫ ꯅꯪꯅ ꯂꯩꯁꯜꯂꯨꯕꯗꯣ꯫ ꯐꯖꯅ ꯐꯖꯩꯗ ꯑꯩꯈꯣꯏ ꯃꯥꯁꯦ꯫ ꯏꯃꯥ ꯅꯪ, ꯅꯠꯇꯦ꯫ ꯏꯕꯨꯡ ꯅꯪ ꯑꯝꯇ ꯍꯟꯗꯣꯛꯑꯣ, ꯃꯃꯥ ꯅꯝꯒꯦ꯫ ꯀꯩꯅꯣ ꯇꯧꯗꯣꯏꯅꯦꯕ, ꯇꯨ, ꯁꯤ ꯃꯨꯠꯊꯠꯂꯣꯕ ꯍꯥꯟꯅ꯫ ꯁꯤꯅꯦꯀꯣ꯫ ꯁꯤ ꯃꯨꯠꯊꯠꯂꯀꯥꯟꯗ ꯅꯪ ꯃꯃꯥꯏ ꯂꯩꯕꯗ ꯁꯤꯁꯦ꯫ ꯑꯩ ꯄꯨꯛꯁꯥ ꯁꯥꯔꯦ꯫ ꯏꯕꯦꯝꯃ, ꯁꯣꯔꯣ ꯃꯣꯔꯣꯅ ꯇꯨꯏ, ꯋꯥ ꯍꯥꯏꯒꯦ ꯇꯨ꯫ ꯁꯤꯁꯦ ꯃꯨꯠꯊꯠꯂꯤꯅꯦ ꯍꯥꯏꯕ꯫ ꯌꯥꯔꯦ, ꯀꯩꯁꯨ ꯀꯥꯏꯗꯦ꯫ ꯁꯦ, ꯌꯥꯔꯦ, ꯁꯦ꯫ ꯑꯩ ꯍꯥꯏꯁꯦ ꯇꯥꯎ꯫ ꯑꯩ ꯉꯥꯡ ꯇꯥꯎ꯫ ꯑꯩꯈꯣꯏ ꯃꯥ ꯇꯨꯈꯤꯕꯗꯒꯤ꯫ ꯃꯥꯏ ꯃꯅꯤꯡꯁꯤ ꯁꯤꯗ ꯂꯩꯔꯦ꯫ ꯑꯗꯨ ꯁ꯭ꯇꯦꯟꯗꯨ ꯀꯩꯅꯣ, ꯀꯩꯗ ꯎꯗꯣꯏꯅꯣ? ꯅꯦꯝ ꯅꯦꯝꯕꯗꯨꯕꯨ ꯀꯅꯥ ꯀꯩ ꯁ꯭ꯇꯦꯟꯅꯣ? ꯄꯥꯎ ꯊꯧꯔꯦ ꯑꯩꯈꯣꯏ ꯃꯥꯁꯦ ꯋꯥꯔꯦꯅ ꯃꯁꯥꯏ ꯇꯨꯈꯤꯕꯗꯒꯤꯅ꯫ ꯀꯥꯟꯅ ꯊꯧꯁꯤ꯫ ꯍꯣꯂꯣꯟ ꯄꯤꯌꯣ, ꯍꯣꯂꯣꯟ, ꯍꯣꯂꯣꯟ ꯄꯤꯌꯣ꯫ ꯑꯗꯨꯅ ꯍꯣꯂꯣꯟ꯫ ꯌꯦꯠꯇ ꯆꯠꯀꯦ ꯍꯥꯏꯔꯗꯤ, ꯌꯦꯠꯇ ꯆꯠꯀꯦ ꯍꯥꯏꯔꯗꯤ, ꯌꯦꯠ ꯆꯠꯀꯦ ꯍꯥꯏꯔꯗꯤ꯫ ꯑꯗꯨꯅ ꯑꯣꯏꯔꯣꯝ ꯆꯠꯀꯦ ꯍꯥꯏꯕ꯫ ꯁꯤꯁꯤꯅ ꯀꯔꯤ? ꯁꯣꯝꯗ ꯑꯣꯏ ꯃꯨꯊꯠꯀꯦ ꯑꯗꯨꯃꯥꯏꯅ꯫ ꯑꯩ ꯃꯨꯊꯠꯂꯒ ꯏꯟꯗꯨꯕ, ꯃꯨꯊꯠꯂ ꯏꯟꯕ ꯃꯇꯝ꯫ ꯏꯟꯒꯗꯧꯕ, ꯃꯇꯝ ꯆꯨꯞꯄꯗ꯫ ꯈꯪꯉꯕ ꯉꯁꯥꯏ ꯇꯨꯏꯗꯣ? ꯑꯗꯨꯒ ꯅꯁꯥꯗꯣ ꯅꯨꯡꯉꯥꯏꯅ ꯐꯝꯃꯨ꯫ ꯑꯗꯨ ꯃꯤꯡꯁꯦꯟꯗꯨ ꯎꯔꯕ ꯌꯦꯡꯉꯣ, ꯁꯣꯝ ꯅꯥꯀꯟꯗ ꯑꯅꯤꯁꯤ, ꯏꯃꯥ꯫ ꯎꯔꯦ꯫ ꯎꯔꯦ, ꯑꯗꯨꯗꯤ ꯌꯥꯔꯦ꯫ ꯎꯔꯦꯀꯣ? ꯊꯧꯔꯣ, ꯊꯧꯔꯣ꯫ ꯊꯧꯔꯣ꯫ ꯒꯥꯔꯤ ꯂꯥꯡ ꯂꯥꯡꯁꯅꯨ, ꯊꯧꯔꯨꯅꯦ ꯑꯗꯨꯝ ꯀꯩꯁꯨ ꯀꯥꯏ꯫ ꯅꯈꯨꯠꯇꯣ ꯌꯥꯝ ꯀꯟꯅ ꯃꯨꯛꯀꯅꯨ, ꯅꯁꯥꯗ ꯃꯨꯛꯀꯅꯨ꯫ ꯔꯤꯂꯦꯛꯁ ꯇꯧ ꯍꯥꯏꯕ꯫ ꯂꯩꯈꯠꯂꯣ꯫ ꯈꯔ ꯑꯗꯨꯏꯁꯨ ꯅꯈꯨꯠꯇꯣ ꯀꯩꯝ ꯍꯥꯏꯔꯨꯅꯨ, ꯃꯨꯛꯀꯅꯣꯕ꯫ ꯃꯥꯏ ꯊꯧꯔꯛꯁꯦ ꯂꯩꯈꯠꯄ ꯇꯜꯂꯤ, ꯃꯥꯏ ꯉꯁꯥꯏ ꯈꯥꯝꯃꯤꯁꯦ꯫ ꯅꯪ ꯌꯨꯝ ꯌꯧꯅꯕꯗꯤ ꯍꯜꯂꯛꯑꯣꯍꯦ꯫ ꯍꯥꯏꯗꯤ ꯑꯁꯤꯅ ꯌꯥꯡꯉꯕꯅꯤꯅ ꯃꯁꯥꯗꯣ ꯉꯝꯖꯩ ꯍꯥꯏꯕ꯫ ꯍꯥꯏꯗꯤ ꯈꯨꯟꯒꯠꯂ ꯄꯨꯔ ꯂꯥꯛ ꯉꯝꯃꯦꯕ꯫ ꯍꯥꯏꯗꯤ ꯁ꯭ꯀꯨꯇꯤꯒꯤ ꯃꯑꯣꯡ ꯃꯥꯜꯂꯤꯀꯣ꯫ ꯔꯨꯅꯥꯒꯤ ꯇꯥꯏꯞꯇ꯫ ꯃꯥꯏ ꯕꯨꯀꯥ, ꯅꯪꯅ ꯇꯥꯛꯈꯤ ꯃꯌꯥꯝꯗꯣ ꯅꯤꯡꯁꯤꯡꯕ꯭ꯔꯥ ꯌꯦꯡꯁꯤꯀꯣ꯫ ꯅꯨꯄꯤꯁꯦ꯫ ꯐꯅꯦꯛꯁꯤꯒ ꯇꯧꯔꯤꯗꯣ꯫ ꯈꯣꯡꯒ꯭ꯔꯥꯎ ꯑꯃ ꯁꯦꯠꯂꯗꯤ ꯑꯃꯨꯛ ꯍꯦꯟꯅ ꯅꯨꯡꯉꯥꯏꯒꯗꯕ꯫ ꯐꯅꯦꯛ ꯁꯦꯠꯄꯁꯦ ꯀꯝꯐꯣꯔꯇꯦꯕꯜ ꯑꯣꯏꯗꯦ, ꯌꯥꯝ ꯐꯥꯖꯤꯜꯂꯦ ꯍꯥꯏꯕ꯫ ꯏꯕꯨꯡꯉꯣ, ꯂꯥꯛꯑꯦ, ꯉꯥꯏꯈꯣ, ꯉꯥꯏꯈꯣ, ꯂꯥꯛꯑꯅꯨ꯫ ꯑꯦꯁ, ꯏꯃꯥ, ꯀꯩꯅꯣ, ꯏꯃꯥ, ꯃꯁꯛꯇꯨ꯫ ꯑꯁꯤꯅ ꯈꯔ ꯅꯨꯡꯉꯥꯏꯕ꯭ꯔꯥ ꯃꯃꯥꯏꯗꯣ? ꯑꯗꯨ ꯅꯁꯥꯗ ꯋꯦꯠꯇꯣ ꯄꯤꯌꯨ ꯍꯥꯏꯕ꯫ ꯆꯠꯂꯣ, ꯌꯨꯝ ꯌꯧꯅꯕ ꯊꯧ꯫ ꯆꯠꯂꯣ, ꯌꯨꯝ ꯌꯧꯔꯁꯨ, ꯌꯨꯝ ꯌꯧꯔꯁꯨ꯫ ꯌꯨꯝ ꯌꯧꯅꯕ ꯆꯠꯂꯣ꯫ ꯉꯥ ꯂꯩꯕ ꯆꯠꯂꯨꯁꯤ ꯂꯥꯛꯑꯣ ꯀꯩꯅꯣꯗ, ꯑꯗꯨꯒ ꯑꯩꯈꯣꯏ ꯆꯦ ꯃꯩꯇꯩ ꯇꯤꯜꯍꯧ ꯍꯥꯏꯕ꯭ꯔꯥ ꯀꯩꯅꯣ ꯑꯗꯨꯗꯣ, ꯑꯗꯨꯁꯨ ꯂꯩꯔꯨꯁꯤ ꯂꯥꯛꯑꯣ, ꯕꯖꯥꯔ ꯆꯠꯂꯒ꯫ ꯑꯦ, ꯆꯪꯈꯔꯦ꯫ ꯑꯁ, ꯋꯥ꯫ ꯅꯩꯁꯤꯜꯂꯤ ꯑꯩꯈꯣꯏ ꯃꯥꯁꯦ꯫ ꯑꯩꯈꯣꯏ ꯃꯥ ꯆꯪꯈꯔꯦ꯫ ꯑꯩꯈꯣꯏ ꯏꯅꯥꯎꯄꯥ ꯑꯩꯈꯣꯏꯅꯤ ꯆꯪꯉꯦ ꯁꯤꯅ꯫ ꯑꯩ ꯁꯤꯅ ꯑꯩꯈꯣꯏ ꯏꯅꯥꯎꯄꯥ꯫ ꯈꯥꯝꯕ ꯍꯩꯕ ꯌꯦꯡꯉꯨꯅꯦ꯫ ꯁꯨꯝ ꯇꯧꯗꯅ ꯇꯝꯃꯦ꯫ ꯑꯗꯨ ꯀꯣꯏꯕ ꯆꯠꯂꯅꯤ꯫ ꯁꯦ ꯑꯩꯈꯣꯏ ꯏꯅꯥꯎꯄꯥ ꯑꯩꯈꯣꯏꯅꯤ ꯇꯣꯡꯉꯅꯤ, ꯊꯧꯔꯅꯤ꯫ ꯑꯗꯨꯒ ꯑꯩꯈꯣꯏ ꯃꯥꯅ ꯁꯤ ꯍꯟꯗꯣꯛꯑꯣ ꯃꯃꯥ꯫ ꯈ꯭ꯋꯥꯡ ꯆꯦꯠꯀ ꯆꯦꯠꯆꯜ ꯂꯥꯛꯄꯤꯅꯤ꯫ ꯑꯩꯈꯣꯏ ꯃꯥ ꯃꯃꯥꯡ ꯊꯥꯡꯍꯟꯗꯣꯏꯅꯦꯕꯀꯣ꯫ ꯉꯥꯏꯈꯣ ꯏꯃꯥ, ꯈꯣꯠꯅꯤꯡꯕꯅ ꯈꯣꯠ ꯈꯣꯠꯂꯦ ꯑꯩꯈꯣꯏ ꯃꯥꯁꯦ꯫ ꯕꯦꯇ꯭ꯔꯤ ꯌꯥꯎꯕꯅꯦꯕ꯫ 42 ꯈꯔ ꯌꯥꯝꯗꯤ ꯀꯟꯕ ꯑꯣꯏꯗꯦ꯫ ꯍꯥꯏꯗꯤ ꯎꯕ꯭ꯔꯥ? ꯃꯈꯣꯡꯗꯣ ꯌꯥꯔꯤꯉꯩ ꯁꯤꯗ ꯊꯝꯃ ꯊꯧꯕꯅꯗꯤ ꯐꯩ꯫ ꯑꯣꯀꯦ, ꯂꯥꯛꯑꯣ, ꯆꯠꯁꯤ ꯂꯥꯛꯑꯣ꯫ ꯍꯧꯖꯤꯛ ꯁꯦꯠꯇꯅ꯫ ꯅꯪ ꯊꯧꯕ ꯌꯥꯒꯗ꯭ꯔꯣ? All the best. ꯈꯨꯔꯨꯝꯒꯦ꯫ ꯈ꯭ꯋꯥꯡ ꯆꯦꯠ ꯁꯤꯖꯤꯟꯈꯔꯦ ꯃꯥꯏ ꯍꯧꯅꯕꯤ꯫ ꯃꯥꯏ꯫ ꯏꯁꯣꯔ ꯏꯄꯥꯕꯨ ꯊꯥꯒꯠꯆꯔꯤ, ꯑꯣꯀꯦ꯫ ꯅꯁꯥ ꯒꯥꯔꯤ ꯊꯧꯗꯧꯕꯁꯤ ꯏꯄꯥꯅ ꯂꯣꯏꯅꯕꯤꯌꯨ꯫ ꯏꯄꯥꯒꯤ ꯑꯅꯤꯡꯕ ꯈꯥꯝꯕ ꯊꯧꯔꯤ ꯒꯥꯔꯤ ꯊꯧꯔꯤ ꯒꯥꯔꯤ ꯆꯥꯔꯤ꯫ ꯑꯣꯀꯦ꯫ ꯆꯠꯂꯣ, ꯆꯠꯂꯣ꯫ ꯕꯨꯕꯨꯒ ꯂꯥꯛꯑꯣ꯫ ꯃꯥꯅ ꯊꯧꯍꯟꯒꯁꯤ ꯂꯥꯛꯑꯣ꯫ ꯀꯣ, ꯁꯤ ꯎꯕ꯭ꯔꯥ? ꯎꯔꯦꯀꯣ? ꯑꯣꯀꯦ, ꯑꯣꯀꯦ꯫ ꯆꯠꯈ꯭ꯔꯦ, ꯆꯠꯈ꯭ꯔꯦ꯫ ꯂꯥꯛꯑꯣ ꯍꯦ, ꯅꯪꯁꯨ ꯂꯥꯛꯑꯣ, ꯏꯕꯨꯡꯉꯣ꯫ ꯑꯁ, ꯀꯩꯅꯣ, ꯈꯤꯇꯪ ꯊꯨꯅ ꯊꯧꯔꯤꯅꯦ꯫ ꯏꯁ, ꯏꯁ꯫ ꯁꯥꯕꯅ ꯁꯤꯔꯦ꯫ ꯃꯥꯟ꯫ ꯑꯣꯏ, ꯂꯩꯁꯥꯕꯤ꯫ ꯑꯗꯨꯃꯥꯏꯅ꯫ ꯑꯣꯏ, ꯂꯩꯁꯥꯕꯤ꯫ ꯀꯗꯥꯏꯗꯅꯣꯅꯦ? ꯐꯤꯁꯤ ꯀꯩꯗꯧꯔꯤꯅꯣ? ꯐꯤꯁꯤ ꯌꯥꯝ ꯃꯟꯅ ꯎꯏ꯫ ꯃꯥꯁꯦ ꯌꯥꯝ ꯐꯖꯕꯅꯤꯀꯣ, ꯃꯌꯥꯝ꯫ ꯃꯃꯥ ꯌꯥꯝ ꯐꯖꯕꯅꯤꯀꯣ, ꯑꯩꯈꯣꯏ ꯃꯥꯁꯦ꯫ ꯑꯣꯏ, ꯂꯩꯁꯥꯕꯤ꯫ ꯀꯩꯗꯧꯔꯤꯅꯣ? ꯁꯤꯗꯁꯦ꯫ ꯍꯣꯏ, ꯎꯏ꯫ ꯂꯩꯁꯥꯕꯤ ꯑꯐꯥꯎꯕ ꯑꯃ ꯁꯥꯏꯀꯣ, ꯌꯦꯡꯒ ꯌꯦꯡꯉꯛꯇꯦꯀꯣ, ꯂꯩꯁꯥꯕꯤ꯫ ꯍꯣꯏ, ꯅꯝꯕꯔ ꯄꯤꯔꯝꯃꯣ꯫ ꯁꯛ ꯐꯖꯩꯀꯣ꯫ ꯌꯥꯗꯦꯀꯣ꯫ ꯆꯄꯟꯗꯨꯒ꯫ ꯆꯄꯟ ꯑꯃꯟꯕꯒ ꯇꯣꯡꯉꯤ ꯃꯤ ꯃꯆꯥꯗꯤ꯫ ꯌꯥꯗꯦꯀꯣ꯫ ꯈ꯭ꯋꯥꯡꯁꯦꯠꯀ ꯁꯦꯠꯂꯤꯀꯣ꯫ ꯃꯥ ꯁꯤꯗ ꯂꯣꯏꯔꯕ, ꯃꯥꯏ ꯑꯁꯤꯒꯤ ꯁ꯭ꯄꯤꯆꯁꯦ꯫ ꯍꯥꯎꯖꯥ, ꯃꯥꯏ ꯑꯁꯤ ꯁ꯭ꯄꯤꯆꯁꯦ ꯂꯣꯏꯔꯕ꯭ꯔꯥ ꯍꯥꯏꯕ? ꯃꯥꯏ ꯁ꯭ꯄꯤꯆꯁꯦ ꯁꯨꯝ ꯇꯥꯟꯅ ꯃꯥꯏ ꯁ꯭ꯄꯤꯆꯁꯦ ꯊꯣꯛꯑꯦ ꯅꯣꯡꯉꯥꯜꯂꯅꯤ꯫ ꯅꯨꯡꯁꯥꯁꯦ ꯃꯔꯣꯟ ꯑꯃ ꯑꯩꯉꯣꯟꯗ ꯌꯦꯡꯉꯦ, ꯈꯨꯠꯁꯥꯁꯦ ꯌꯦꯡꯉꯨꯅꯦ, ꯁꯤꯔꯦ ꯍꯥꯏꯕ ꯅꯨꯡꯁꯥ ꯈꯨꯠꯁꯥꯁꯦ꯫ ꯑꯝꯇ ꯇꯨꯃꯤꯟꯅ ꯂꯩꯇꯦ ꯍꯥꯏꯕ ꯅꯨꯡꯁꯥꯁꯦ꯫ ꯂꯩꯁꯥꯕꯤ, ꯅꯪ ꯏꯟꯅꯕꯁꯦ ꯋꯥꯏꯗꯀꯣ, ꯁ꯭ꯄꯤꯗꯇꯨ ꯈꯤꯇꯪ ꯀꯟꯕꯤꯒꯗ꯭ꯔꯥ? ꯆꯥꯟꯕꯤꯗꯨꯅ꯫ ꯏꯕꯨꯡꯉꯣ, ꯃꯥꯏ ꯁ꯭ꯄꯤꯗ ꯂꯣꯏꯔꯕ ꯁꯤꯗ? ꯃꯥꯏ ꯁ꯭ꯄꯤꯗ ꯀꯩꯅꯣꯝ ꯇꯧꯗ꯭ꯔꯣ? ꯌꯥꯝ ꯋꯥꯏ, ꯈꯣꯡꯒ ꯇꯥꯟꯅ ꯉꯝꯗꯧ ꯃꯥꯜꯂꯦ꯫ ꯃꯥ ꯒꯥꯔꯤꯅ ꯁꯣꯏꯔꯣ ꯅꯠꯇ꯭ꯔꯒ ꯃꯥꯅ ꯇꯧꯒꯦ ꯇꯧꯔꯤꯔꯣ, ꯍꯩꯇꯕꯩꯔꯣ ꯇꯧꯔꯤꯁꯤꯕꯣ? ꯈꯔ ꯀꯟꯅꯗꯤ ꯑꯗꯨꯝ ꯊꯧꯕ ꯌꯥꯕ꯭ꯔꯥ? ꯁꯨꯃꯥꯏꯅ ꯇꯧꯔꯒ ꯆꯥꯛ ꯀꯧꯕꯩ ꯊꯥꯗꯣꯛꯑꯗꯤ ꯌꯥꯝ ꯐꯖꯅꯤ꯫ ꯅꯪ ꯉꯥꯏꯔꯣ, ꯁꯤ ꯋꯥꯕꯅ꯫ ꯋꯥꯔꯦ, ꯑꯩꯈꯣꯏ ꯈꯣꯡꯒ ꯆꯦꯜꯂꯛꯑꯅꯤ꯫ ꯈꯤꯇꯪꯗꯁꯨ ꯀꯟꯅ ꯊꯧꯕ ꯇꯝꯃꯣ꯫ ꯍꯣꯏ꯫ ꯂꯩꯁꯥꯕꯤ ꯔꯨꯅꯥ ꯌꯥꯝ ꯊꯧꯔꯛꯑꯦ ꯍꯥꯏꯕꯅꯤ ꯁꯤ ꯅꯨꯄꯤꯁꯦ ꯑꯗꯨꯒ꯫ ꯑꯦ, ꯔꯨꯅꯥ ꯊꯧꯕꯤ꯫ ꯅꯪ ꯊꯧꯕꯗ ꯃꯤ ꯃꯌꯥꯝ ꯌꯦꯡꯅꯔꯦ ꯏꯕꯦꯝꯃ ꯅꯪ꯫ ꯅꯪꯒꯤ ꯐꯝꯃ ꯆꯠꯏꯔꯥ ꯀꯩ ꯁꯥꯏꯀꯜꯂ ꯀꯩꯅꯣ? ꯁꯦꯂꯦꯕ꯭ꯔꯤꯇꯤꯗꯒꯤ ꯍꯦꯜꯂꯦ ꯅꯪ꯫ ꯁꯥꯏ꯫ ꯑꯩꯁ, ꯂꯩꯁꯥꯕꯤ ꯃꯇꯨꯡ ꯏꯟꯅꯕꯁꯤꯗꯤ ꯌꯥꯝ ꯋꯥꯏꯗ꯫ ꯋꯥꯏ, ꯁꯤ ꯂꯩꯁꯥꯕꯤ ꯌꯥꯝꯅ ꯁꯣꯟꯕꯖꯥꯠꯅꯤ꯫ ꯁꯤ ꯑꯁꯣꯟꯕ ꯂꯩꯁꯥꯕꯤ꯫ ꯅꯠꯇꯦ, ꯏꯪ ꯇꯞꯆꯕꯤ ꯍꯥꯏꯇꯥꯔꯦ꯫ ꯁꯣꯟꯕ ꯅꯠꯇꯦ꯫ ꯏꯪ ꯇꯞꯄꯤ ꯂꯩꯁꯥꯕꯤꯗꯤ ꯋꯥꯏꯍꯦ꯫ ꯈꯔ ꯐꯤꯡꯕ ꯄꯥꯝꯃꯤꯀꯣ꯫ ꯈꯤꯇꯪ ꯁ꯭ꯇ꯭ꯔꯦꯠ ꯑꯣꯏꯕ ꯄꯥꯝꯃꯦ꯫ ꯈꯔ ꯐꯤꯡꯕ ꯄꯥꯝꯃꯤ ꯁꯤ ꯂꯩꯁꯥꯕꯤ ꯏꯟꯅꯕ ꯋꯥꯏ꯫ ꯑꯩꯈꯣꯏ ꯃꯥꯁꯦ ꯑꯗꯨꯝ ꯂꯦꯝꯗꯤ ꯂꯦꯝꯕꯅꯦ꯫ ꯍꯥ? ꯐꯖꯕ꯭ꯔꯥ? ꯐꯖꯕꯅꯦ ꯑꯩꯈꯣꯏ ꯃꯥꯁꯦ꯫ ꯌꯥꯝ ꯐꯖꯩ꯫ ꯈꯔ ꯀꯟꯅ ꯊꯧꯔꯛꯑꯣ꯫ ꯂꯥꯛꯑꯣ, ꯅꯪꯕꯨ ꯀꯩꯗꯧꯔꯒꯦ? ꯈꯔ ꯀꯟꯅ ꯊꯧꯅꯦ ꯅꯪꯕꯨ꯫ ꯈꯔ ꯀꯟꯅ ꯆꯠꯂꯣ꯫ ꯀꯟꯅ ꯂꯩꯈꯠꯂꯣ꯫ ꯈꯔ ꯀꯟꯅ ꯊꯧꯔꯣ꯫ ꯀꯟꯅ ꯂꯩꯈꯠꯂꯣ, ꯂꯥꯛꯑꯣ꯫ ꯈꯔ ꯀꯟꯅ ꯊꯧꯔꯣ꯫ ꯒꯥꯔꯤ ꯀꯥꯈꯠꯂꯣ, ꯒꯥꯔꯤ꯫ ꯂꯩꯁꯥꯕꯤ ꯌꯥꯝ ꯋꯥꯏꯔꯦ, ꯃꯅꯤꯡ ꯊꯝꯗꯕꯤ꯫ ꯃꯅꯤꯡ ꯊꯝꯗꯕꯤ ꯂꯩꯁꯥꯕꯤꯁꯦ ꯋꯥꯕꯅꯤ꯫ ꯋꯥꯏ, ꯏꯕꯨꯡꯉꯣ, ꯃꯁꯤ ꯑꯉꯥꯡꯁꯤ, ꯃꯁꯤ ꯑꯉꯥꯡꯁꯤ ꯑꯗꯨꯝ ꯍꯥꯏꯕꯤꯔꯦ, ꯏꯃꯥꯗꯤ꯫ ꯃꯁꯤ ꯅꯨꯄꯤꯁꯦ ꯀꯥꯟꯅꯕ꯫ ꯉꯥꯏꯈꯣꯕ, ꯌꯦꯡꯉꯣꯕ꯫ ꯍꯥꯏꯗꯤ ꯁꯨꯃꯥꯏꯅ ꯃꯥ! ꯍꯣꯂꯣꯡ ꯈꯣꯡꯉꯀꯥꯟꯗ ꯀꯤꯔꯤꯗꯣ ꯀꯩꯒꯤꯅꯣ? ꯃꯃꯥꯏ ꯐꯠꯇꯕꯗ ꯍꯥꯏꯗꯣ꯫ ꯃꯤꯡꯁꯦꯟꯗ ꯌꯦꯡꯉꯣ, ꯅꯪꯗꯤ ꯃꯇꯥꯏ ꯑꯗꯨꯝ ꯊꯧ ꯍꯥꯏꯕ, ꯒꯥꯔꯤ ꯃꯆꯥꯅꯤꯅ꯫ ꯃꯌꯥꯏꯗ ꯊꯧꯒꯅꯣꯕ꯫ ꯑꯗꯨ ꯃꯌꯥꯏ ꯊꯧꯏ, ꯍꯣꯏ꯫ ꯂꯥꯛꯑꯣ, ꯂꯥꯛꯑꯣ, ꯊꯧꯒꯠꯂꯣ ꯑꯗꯨꯝ꯫ ꯊꯧꯑꯣ, ꯀꯩꯒꯤꯅꯣ ꯂꯦꯞꯄꯛꯏꯗꯤ? ꯁꯦꯝꯒꯅꯨ, ꯁꯦꯝꯒꯅꯨ, ꯑꯗꯨꯝ ꯌꯥꯔꯦ꯫ ꯁꯦꯝꯒꯦ ꯍꯥꯏꯔꯣ? ꯑꯁ, ꯃꯥ ꯌꯥꯝ ꯀꯨꯏꯅ ꯁꯦꯝ ꯂꯩꯔꯦ꯫ ꯅꯪꯁꯤꯗꯤ ꯃꯤꯅ ꯁꯦꯝꯖꯒꯦ, ꯁꯦꯝꯃꯅꯨ, ꯁꯦꯝꯃꯅꯨ꯫ ꯈꯨꯗꯥꯡꯒ ꯇꯥꯗ꯭ꯔꯦ ꯐꯤꯁꯦ꯫ ꯊꯧꯔꯤꯁꯦ ꯌꯦꯡꯉꯣ꯫ ꯁꯦꯝꯍꯟꯕꯤꯌꯨ ꯀꯩꯗꯧꯔꯒꯦ ꯏꯕꯨꯡꯉꯣ? ꯅꯪꯒꯤ ꯑꯌꯥꯕ ꯑꯝꯇ ꯄꯤꯕꯤꯌꯨ, ꯅꯤꯡꯊꯧ꯫ ꯁꯦꯝꯃꯣ, ꯁꯦꯝꯃꯣ꯫ ꯅꯤꯡꯊꯧꯅ ꯑꯌꯥꯕ ꯄꯤꯔꯦ, ꯁꯦꯝꯃꯣ, ꯏꯃꯥꯗ ꯈꯥꯝꯃꯣ꯫ ꯈꯥꯝꯃ ꯁꯦꯝꯃꯣ, ꯏꯃꯥ ꯁꯛ ꯐꯖꯕꯤ꯫ ꯐꯖꯕꯤ꯫ ꯑꯩꯈꯣꯏ ꯃꯥꯁꯦ ꯈꯥꯏꯁꯦ ꯂꯥꯛꯄꯅꯤ ꯉꯁꯤꯗꯤ꯫ ꯐꯖꯩꯌꯦ, ꯄꯣꯁ ꯇꯥꯏꯌꯦ꯫ ꯂꯥꯎ, ꯏꯃꯥ ꯂꯥꯎ, ꯁꯦꯝꯃꯣ ꯂꯥꯎ꯫ ꯃꯃꯥ꯫ ꯈꯥꯝꯈꯔꯦ, ꯏꯃꯥ ꯇꯞꯅ ꯊꯧ ꯉꯥꯛꯇ꯫ ꯈꯥꯝꯈꯔꯦ, ꯃꯤꯅ ꯍꯥꯏꯅ ꯇꯥꯟꯅꯕꯒ ꯌꯥꯗ꯭ꯔꯦ, ꯃꯥ ꯍꯧꯖꯤꯛ ꯈꯥꯝꯃ ꯁꯦꯝꯈ꯭ꯔꯦ꯫ ꯀꯩ ꯁꯦꯝꯃꯤꯅꯣ? ꯌꯦꯡꯉꯨ, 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 ꯌꯦꯡꯉꯨ꯫ ꯏꯃꯥ, ꯀꯩꯅꯣ ꯀꯧꯔꯝꯗ ꯆꯠꯈꯤ꯫ ꯃꯥꯏ ꯑꯦꯇꯤꯇ꯭ꯌꯨꯠ, ꯑꯁꯤꯒꯨꯝꯕ ꯂꯋꯥꯏ ꯅꯨꯄꯤꯁꯤ ꯃꯁꯤ ꯑꯦꯇꯤꯇ꯭ꯌꯨꯠꯁꯤꯗꯅ꯫ ꯃꯥꯏ ꯒꯥꯔꯤꯁꯦ ꯑꯩꯗꯤ ꯃꯤ ꯂꯥꯛꯑꯦ ꯈꯪꯗꯦ ꯍꯥꯏꯕ꯫ ꯑꯩꯈꯣꯏꯅ ꯑꯃꯨꯛ ꯃꯈꯣꯟ ꯊꯣꯛꯇ꯭ꯔꯥ? ꯌꯣꯟꯅꯤꯁꯦ꯫ ꯁꯦꯂꯦꯕ꯭ꯔꯤꯇꯤꯗꯒꯤ ꯈꯤꯇꯪ ꯊꯧꯒꯠꯂꯣ, ꯑꯩ ꯅꯝꯕꯤꯒꯦ ꯑꯩꯈꯣꯏ ꯃꯥꯁꯦ꯫ ꯑꯦꯡꯒꯜ ꯈꯨꯗꯤꯡꯃꯛꯇ ꯆꯠꯂꯤ ꯏꯕꯨꯡꯉꯣ꯫ ꯈꯤꯇꯪ ꯊꯧꯒꯠꯂꯣꯕ꯫ ꯈꯤꯇꯪ ꯊꯧꯒꯠꯂꯣꯅꯦ ꯅꯪꯕꯣ꯫ ꯕꯨꯒ ꯃꯃꯥꯡꯗ ꯚꯥꯏ, ꯅꯪ ꯑꯣꯟꯊꯣꯔꯛꯑꯗꯤ, ꯗ꯭ꯔꯥꯏꯚꯔ ꯑꯣꯟꯊꯣꯔꯛꯑꯗꯤ ꯁꯣꯏꯗ꯭ꯔꯣ? ꯍꯥ? ꯗ꯭ꯔꯥꯏꯚꯔ ꯅꯪ ꯑꯣꯟꯊꯣꯔꯛꯑꯗꯤ ꯁ꯭ꯋꯥꯏ ꯂꯥꯎꯋꯦ ꯍꯥꯏꯕ꯫ ꯅꯪꯒꯤ ꯈꯨꯊꯧꯁꯦ ꯃꯤ ꯈꯨꯗꯤꯡꯃꯛ ꯀꯤꯗꯅ ꯀꯥꯆꯤꯟ ꯑꯃꯨꯛ ꯆꯪꯈꯔꯦ꯫ ꯅꯪꯅ ꯊꯧꯕꯗꯅꯦ꯫ ꯅꯪꯒꯤ ꯊꯧꯕꯗ ꯃꯤ ꯑꯃ ꯀꯤꯗꯅ ꯀꯥꯆꯤꯟ ꯀꯥꯆꯤꯟ ꯃꯁꯥꯅ ꯈꯪꯗꯅ ꯀꯥꯆꯤꯟ ꯆꯪꯁꯤꯟꯈꯔꯦ꯫ ꯅꯪꯅ ꯑꯗꯨꯃꯥꯏꯅ ꯋꯥ ꯂꯣꯏꯔꯦ꯫ ꯇꯧꯔꯗꯤ ꯁꯦꯂꯔꯗꯣ ꯂꯩꯊꯧꯑꯣꯕ꯫ ꯑꯩꯁꯦ ꯐꯝꯈꯔꯦ꯫ ꯐꯖꯅ ꯐꯝꯃꯨꯗꯅ ꯐꯅꯦꯛ ꯑꯗꯨꯝꯇ꯫ ꯃꯈꯣꯡꯒꯁꯦ ꯈꯨꯝꯃꯣ꯫ ꯃꯥ ꯋꯥ ꯌꯥꯝ ꯐꯝꯈ꯭ꯔꯦ, ꯃꯈꯣꯡꯒꯁꯦ ꯍꯦꯛꯇ ꯃꯣꯠꯄ ꯍꯥꯏꯕꯨ ꯍꯦꯛꯇ ꯁꯤꯗꯩꯗ ꯊꯔꯣ ꯃꯔꯣ ꯑꯣꯟꯗꯅ ꯃꯤ ꯑꯃꯒꯤ ꯐꯝꯖꯤꯟ ꯂꯩꯊꯣꯛꯈ꯭ꯔꯦ꯫ ꯑꯗꯣ ꯁꯤ ꯃꯥꯏ ꯒꯥꯔꯤꯁꯦ ꯈꯥꯝꯃꯦ, ꯃꯥꯒꯤ, ꯀꯔꯤ, BMWꯁꯦ ꯈꯥꯝꯃꯦ꯫ ꯑꯗꯨꯒ ꯁꯤꯅ ꯑꯩꯈꯣꯏ ꯂꯥꯛꯄ ꯂꯝꯕꯤꯗꯨꯅꯦꯕꯀꯣ꯫ ꯁꯤꯗꯩꯗ ꯆꯠꯀꯗꯕ꯫ ꯆꯠꯁꯤ ꯂꯥꯛꯑꯣ, ꯑꯩꯈꯣꯏꯅꯤ ꯂꯧ ꯎꯁꯦ ꯍꯥꯏꯔꯣ, ꯀꯃꯥꯏꯅ ꯇꯧꯕꯅꯣ? ꯍꯥ? ꯑꯃꯨꯛ ꯂꯥꯛꯑꯦ ꯍꯥꯏꯕꯗꯤ ꯄꯣꯊꯥꯔꯝꯕꯗꯒꯤ ꯑꯃꯨꯛ ꯆꯠꯂꯦ꯫ ꯁꯨꯃꯥꯏꯅ ꯇꯧꯔꯒ ꯑꯗꯨ ꯖꯔꯅꯤꯁꯦ ꯆꯠꯂꯒ ꯂꯣꯏꯁꯜꯂꯦ ꯃꯌꯥꯝ꯫ ꯀꯃꯥꯏꯅ ꯇꯝꯕꯤꯔꯦ꯫ ꯀꯣ, ꯁꯤ ꯐꯔꯛ ꯇꯥꯅ꯫